ꯍꯥꯏ ꯃꯌꯥꯝ꯫ ꯃꯌꯥꯝ, ꯑꯩꯈꯣꯏ ꯄꯦꯔꯣꯗꯤ ꯀꯥꯡꯕꯨꯗꯤ ꯑꯩꯈꯣꯏꯗꯤ, ꯀꯔꯤ ꯍꯥꯏꯕ꯭ꯔꯥ, ꯃꯣꯔꯦꯗꯗꯤ ꯑꯩꯈꯣꯏ ꯁꯨꯇꯤꯡ ꯑꯃ ꯂꯥꯛꯏꯌꯦꯕ꯫ ꯑꯗꯨ ꯌꯥꯔꯒꯗꯤ ꯃꯣꯔꯦꯗ ꯂꯩꯕꯁꯤꯡ, ꯏꯆꯤꯜ ꯏꯅꯥꯎꯁꯤꯡ, ꯐꯦꯟꯁ ꯃꯈꯩ ꯑꯩꯈꯣꯏꯕꯨ ꯇꯨꯔ ꯒꯥꯏꯗ ꯑꯝꯇ ꯇꯧꯕꯤꯌꯣ꯫ ꯀꯩꯅꯣ ꯍꯥꯏꯕ? ꯀꯩꯅꯣ, ꯗꯥ ꯍꯔꯁꯀꯤꯁꯟ? ꯀꯩꯅꯣ ꯅꯪ, ꯀꯩꯅꯣ? ꯑꯩꯁ, ꯅꯀꯣꯛꯀ ꯄꯥꯏꯔ ꯕꯣꯔꯤꯡ ꯆꯨꯈꯠꯂ ꯂꯩꯗꯨ ꯀꯩꯒꯤꯅꯣ? ꯁꯨꯇꯤꯡꯁꯨ ꯂꯣꯏꯔꯦ꯫ ꯔꯝꯐꯥꯂꯣꯡꯁꯨ ꯍꯥꯡꯗꯦ꯫ ꯀꯔꯤ ꯇꯧꯔꯒ ꯂꯩꯗꯣꯏꯅꯣ? ꯑꯩ ꯕꯣꯔꯤꯡ ꯆꯨꯔꯦ꯫ ꯑꯁꯦꯡꯕꯅꯦ, ꯑꯩꯁꯦ ꯕꯣꯔꯤꯡ ꯌꯥꯝ ꯆꯨꯏꯌꯦꯕ꯫ ꯑꯗꯨꯅꯅꯦ, ꯀꯅꯥꯅꯣꯝꯇꯅꯦ ꯑꯩꯈꯣꯏꯁꯦ ꯀꯣꯏꯕ ꯌꯥꯕ, ꯌꯦꯡꯕ ꯌꯥꯕ ꯃꯣꯔꯦꯒꯤ ꯃꯐꯝ ꯈꯔ ꯍꯥꯏꯕꯤꯌꯨꯕ꯫ ꯍꯦ, ꯍꯦ, ꯇꯨꯃꯤꯟ ꯂꯩꯌꯨ꯫ ꯌꯦꯡꯉꯣ, ꯍꯌꯦꯡꯗꯤꯅꯦ, ꯏꯁ, ꯉꯟꯇꯥ ꯍꯧꯒꯠꯂꯦꯗꯅ, ꯀꯦ ꯀꯦ ꯇꯧꯔꯦꯗꯅ, ꯑꯗꯨꯒ ꯇꯨꯔ ꯆꯠꯇꯣꯏꯅꯦ ꯍꯥꯏꯕ ꯑꯩꯈꯣꯏ ꯀꯥꯡꯕꯨ꯫ ꯑꯗꯨꯗꯗꯤ ꯌꯦꯡꯉꯣ, ꯅꯪꯅ ꯌꯥꯝ ꯄꯥꯝꯖꯕ ꯋꯤꯒ ꯃꯈꯜ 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 ꯁꯨꯅ ꯐꯪꯗꯣꯏꯅꯦ ꯍꯥꯏꯕ꯫ ꯑꯩꯅꯗꯤ ꯃꯣꯔꯦꯁꯤꯗ ꯂꯥꯛꯑꯒ ꯁꯤꯇꯪ ꯂꯩꯕꯤ ꯑꯔꯤꯕꯤ ꯑꯩꯁꯦ ꯌꯨꯝ ꯄꯥꯟꯒꯦ ꯈꯟꯖꯔꯒ꯫ ꯍꯦ, ꯀꯩꯅꯣ? ꯏꯁ, ꯀꯩꯅꯣ ꯃꯥꯅ ꯀꯁꯤꯗꯩꯁꯤꯗ ꯀꯞꯄꯝꯃꯤꯁꯤꯕꯣ ꯃꯊꯟꯇ? ꯍꯦ, ꯀꯞꯀꯅꯨ ꯑꯉꯥꯎꯕꯤ, ꯃꯤꯁ ꯋꯥꯔꯗꯦꯟ ꯁꯤꯠꯇꯕꯤ꯫ ꯉꯁꯤꯗꯩꯗꯤꯅꯦ, ꯏꯁ, ꯍꯦ, ꯅꯠꯇꯦ, ꯉꯁꯤ ꯅꯠꯇꯦ, ꯍꯌꯦꯡꯗꯩꯗꯤꯅꯦ, ꯇꯨꯔ ꯆꯠꯇꯣꯏꯅꯦ ꯍꯥꯏꯕ ꯑꯩꯈꯣꯏ ꯀꯥꯡꯕꯨ ꯃꯣꯔꯦꯗ꯫ ꯑꯁꯦꯡꯕꯒꯤ꯫ ꯑꯩ ꯃꯤꯁ ꯋꯥꯔꯗꯦꯟ ꯑꯣꯏꯔꯦꯀꯣ꯫ ꯂꯩꯁꯥꯕꯤ 78 ꯁꯥꯔꯒ ꯆꯠꯇꯣꯏꯁꯤ ꯁꯤꯠꯇꯕ ꯌꯥꯗꯦ꯫ ꯁꯤꯠꯂꯣ, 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 ꯁꯤꯠꯂꯣ꯫